ꯍꯦꯜꯂꯣ ꯃꯌꯥꯝ, ꯉꯁꯤꯒꯤ ꯆꯥꯛ ꯌꯦꯟꯁꯥꯡꯁꯦ ꯌꯥꯝꯅ ꯁꯤꯝꯄꯜꯗ ꯌꯥꯝꯅ ꯊꯣꯡꯕ ꯑꯁꯤ ꯃꯣꯏꯒꯤ ꯃꯔꯣꯟꯗ, ꯑꯁꯥꯃꯤꯁ ꯃꯔꯣꯟꯗ ꯃꯦꯁꯇꯥ ꯇꯦꯡꯒꯥ ꯍꯥꯏ꯫ ꯃꯦꯁꯇꯥ ꯇꯦꯡꯒꯥꯁꯤꯒ ꯃꯣꯁꯣꯔꯤꯒ ꯊꯣꯡꯒꯗꯣꯏꯅꯤ ꯏꯆꯝ ꯆꯝꯅ꯫ ꯑꯗꯣ ꯃꯆꯨꯗꯤ ꯌꯥꯎꯗ꯭ꯔꯦ꯫ ꯃꯆꯨ ꯍꯥꯏꯕꯗꯤ ꯌꯥꯏꯉꯪꯗꯣ, ꯌꯥꯏꯉꯪ ꯄꯥꯎꯗꯔ ꯂꯣꯏꯊꯣꯛꯈ꯭ꯔꯦ꯫ ꯑꯗꯣ ꯌꯥꯏꯉꯪ ꯄꯥꯎꯗꯔ ꯂꯣꯏꯊꯣꯛꯈ꯭ꯔꯁꯨ ꯀꯩꯁꯨ ꯀꯥꯏꯗꯦꯅ ꯈꯜꯂꯦ꯫ ꯑꯦꯗꯖꯁ ꯇꯧꯔꯒ ꯑꯩꯈꯣꯏ ꯁꯨꯝ ꯆꯥꯁꯤꯜꯂꯅꯤ꯫ ꯍꯣꯏꯀꯣ, ꯗꯥꯂꯤ ꯇꯨ ꯗꯥꯜ꯫ ꯑꯁꯤ ꯍꯋꯥꯏ ꯍꯥꯞꯄꯦ ꯃꯌꯥꯝ꯫ ꯁꯦ꯫ ꯁꯤꯅꯤ꯫ ꯃꯆꯨ ꯃꯔꯥꯡ ꯌꯥꯎꯗ꯭ꯔꯦ꯫ ꯃꯣꯔꯣꯛ ꯑꯁꯨꯕ ꯍꯥꯞꯀꯗ꯭ꯔꯥ ꯀꯩꯅꯣ ꯃꯥꯏꯁꯦ꯫ ꯑꯗꯨꯒ ꯑꯥꯂꯨ ꯚꯥꯖꯤꯒ, ꯑꯗꯩꯗꯤ ꯑꯩ ꯃꯣꯁꯣꯔꯤꯒ ꯌꯦꯟꯗꯦꯝꯒ ꯏꯔꯣꯟꯒꯅꯤ ꯃꯌꯥꯝ꯫ ꯑꯗꯣ ꯃꯣꯏꯒꯤ ꯃꯔꯣꯟꯗꯗꯤ ꯀꯣꯆꯨ ꯍꯥꯏ꯫ ꯕꯁ, ꯕꯁ꯫ ꯁꯤꯅꯤ ꯁꯤꯝꯄꯜꯗ꯫ ꯁꯥꯎꯕ ꯉꯥꯏꯃꯤꯟꯅꯁꯤ ꯃꯌꯥꯝ꯫ ꯃꯌꯥꯝ, ꯁꯤꯒꯤ ꯎꯁꯣꯏꯁꯦ ꯑꯩꯗꯤ ꯀꯥꯎꯊꯣꯛꯎꯔꯕꯅꯤ, ꯍꯞꯇꯥ 2-3 ꯐꯥꯔꯦ꯫ ꯑꯗꯣ ꯍꯥꯏꯐꯦꯠ ꯆꯥꯎꯕꯗ ꯀꯛꯊꯔꯛꯄꯅꯤ꯫ ꯑꯗꯣ ꯍꯥꯏꯐꯦꯠ ꯄꯤꯛꯇ꯭ꯔꯨ ꯄꯤꯛꯁꯟꯈꯔꯦ ꯃꯌꯥꯝ꯫ ꯑꯗꯣ ꯁꯣꯝꯗꯁꯨ ꯑꯥꯂꯨꯁꯨ ꯉꯧꯈꯠꯈ꯭ꯔꯦ, ꯕꯗꯥꯝ ꯉꯧꯔꯤꯃꯤ ꯃꯌꯥꯝ꯫ ꯑꯥꯂꯨꯁꯦ ꯕꯥꯞ ꯔꯦ ꯕꯥꯞ, ꯇꯦꯜ ꯐꯇꯥꯐꯇꯤ ꯇꯦꯜ ꯂꯣꯏꯁꯦꯅ꯫ ꯑꯗꯣ ꯁꯣꯝꯗꯁꯨ ꯍꯋꯥꯏ ꯊꯣꯡꯕ ꯂꯣꯏꯈ꯭ꯔꯦ ꯃꯌꯥꯝ꯫ ꯁꯦ, ꯍꯋꯥꯏ ꯊꯣꯡꯕ ꯂꯣꯏꯔꯦ꯫ ꯍꯦꯛꯇ ꯃꯨꯊꯠꯈꯤꯕꯇ ꯉꯥꯏꯔꯤ ꯍꯋꯥꯏꯁꯦ꯫ ꯕꯟꯗꯣ ꯀꯣꯔꯁꯤꯅ꯫ ꯑꯗꯨ ꯑꯥꯂꯨꯁꯤꯁꯨ ꯃꯑꯣꯡ ꯇꯥꯅ ꯃꯥ ꯉꯧꯔꯤ꯫ ꯕꯗꯥꯝ ꯉꯧꯈꯥꯏꯔꯤꯁꯦ ꯃꯌꯥꯝ꯫ ꯑꯗꯨ ꯎꯁꯣꯏꯁꯤꯅ ꯍꯧꯖꯤꯛ ꯇꯧꯔꯣꯏꯗ ꯃꯌꯥꯝ, ꯍꯧꯖꯤꯛ ꯃꯣꯇꯣꯔꯁꯦ ꯍꯧꯖꯤꯛꯅ ꯆꯤꯡꯁꯤꯟꯅ ꯊꯝꯕꯅꯦ, ꯅꯨꯡꯗꯥꯡꯒꯤ ꯁꯨꯝ ꯔꯦꯗꯤꯅꯦꯅꯀꯣ꯫ ꯅꯥꯏꯠꯀ ꯃꯝꯂꯥ ꯍꯥꯏꯕꯣ꯫ ꯅꯥꯏꯠꯀꯤꯅꯤ ꯑꯁꯤꯁꯦ꯫ ꯏꯇꯣꯝꯇꯅꯤ ꯃꯥ ꯆꯥꯗꯣꯏꯁꯦ꯫ ꯃꯣꯏꯗꯤ, ꯍꯩ! ꯊꯥꯎꯁꯦ ꯌꯥꯝꯃꯟꯈꯤꯅꯦ꯫ ꯑꯩ, ꯍꯦ, ꯍꯦ, ꯌꯥꯗꯦ, ꯍꯣꯏ꯫ ꯄ꯭ꯂꯥꯁꯇꯤꯛꯇꯨ꯫ কেনেকে কৰোঁ এতিয়া? ꯑꯥꯂꯨ ꯉꯧꯕꯁꯦ ꯃꯨꯟꯁꯤꯜꯂꯛꯑꯦ ꯃꯌꯥꯝ꯫ ꯋꯥꯎ, ꯋꯥꯎ ꯇꯥꯗꯣꯔꯦ꯫ ꯁꯣꯝꯗꯅ ꯍꯋꯥꯏ ꯊꯣꯡꯕ ꯈꯣꯠꯄ ꯔꯦꯗꯤꯗ ꯂꯩꯖꯔꯦ꯫ ꯆꯥꯕꯒꯤ ꯊꯛꯄꯒꯤ ꯑꯝꯇ ꯃꯨꯛꯕꯥꯡ ꯇꯧꯔꯛꯄ ꯌꯥꯕ꯭ꯔꯥ ꯌꯦꯡꯒꯦ ꯃꯌꯥꯝ꯫ ꯍꯥꯎꯅ ꯑꯝꯇꯅꯦ, ꯃꯌꯦꯛ ꯁꯦꯡꯅ ꯑꯝꯇ ꯍꯥꯎꯕ ꯌꯦꯡꯒꯦ꯫ ꯄꯥꯄꯔ ꯀꯣꯔꯤꯕꯣ ꯅ? পাপৰটো। এইটো লগত লগত এইটো। অলপমান এইটো ঠাণ্ডা হ'ব লাগে পাপৰটো। ঠাণ্ডা কথা নহয়। কিন্তু এই চোলাটো ফট কৰি তই ক্লিন উলিন কৰিবি, ঠিক আছে? ꯃꯌꯥꯝ ꯏꯔꯣꯜꯂꯒꯦ, ꯏꯔꯣꯜꯂꯒꯦ꯫ ꯆꯥꯇ꯭ꯔꯤ ꯕꯅꯥꯝ꯫ ꯁꯣꯝꯗꯁꯨ ꯄꯥꯄꯔꯁꯦ ꯍꯧꯔꯤ꯫ ꯃꯌꯥꯝ ꯎꯕ꯭ꯔꯥ? ꯄꯥꯄꯔꯁꯦ ꯗꯨꯅꯤꯌꯥꯗꯤ ꯍꯦꯟꯅ ꯄꯥꯛꯑꯦ꯫ ꯑꯗꯨꯒ ꯕꯤꯅꯥ ꯇꯦꯂꯣꯔ ꯄꯥꯄꯣꯔ꯫ ꯊꯥꯎ ꯍꯥꯞꯇꯕꯤꯗ ꯍꯧꯔꯤꯅꯤ ꯃꯌꯥꯝ꯫ ꯁꯣꯝꯗꯁꯨ ꯑꯃꯈꯛꯇꯪꯒ ꯍꯧꯒꯗꯕ ꯂꯩꯔꯤ꯫ ꯁꯣꯝꯗꯁꯨ ꯀꯥꯏꯅꯣ꯫ ꯂꯣꯏꯔꯦ꯫ ꯄꯥꯄꯔꯁꯦ ꯁꯤ ꯁꯨꯃꯥꯏꯅ ꯇꯧꯅ ꯆꯥꯕꯅ ꯐꯩꯌꯦꯕꯀꯣ꯫ ꯃꯣꯏ ꯄꯥꯄꯔꯁꯦ ꯕꯦꯀꯥꯖꯤ ꯀꯝꯄꯦꯅꯤꯒꯤꯅꯤ꯫ ꯃꯌꯥꯝ, ꯑꯩ ꯏꯔꯣꯟꯕꯁꯦ ꯑꯝꯇ ꯍꯧꯔꯒꯦꯁꯦ꯫ ꯃꯦꯠꯈꯥꯏꯔꯒꯦ ꯐꯖꯅ꯫ ꯔꯥꯙꯦ, ꯔꯥꯙꯦ, ꯔꯥꯙꯦ꯫ ꯁꯤꯡꯒ ꯂꯩꯔꯦ ꯃꯌꯥꯝ, ꯎ ꯃꯣꯔꯣꯛꯁꯦ꯫ ꯁꯤꯅꯤ꯫ ꯎꯕ꯭ꯔꯥ? ꯁꯣꯔꯤꯒ ꯇꯧꯔꯒ ꯈꯤꯇꯪ ꯃꯦꯠꯈꯥꯏꯒꯦ ꯃꯣꯔꯣꯛꯁꯦ꯫ ꯖꯝꯊꯥ ꯂꯣꯏ ꯅꯨꯡꯁꯥ ꯐꯖꯅ ꯁꯥꯏ ꯅꯣꯡ ꯅꯤꯅꯤꯁꯦ ꯃꯌꯥꯝ꯫ ꯃꯨꯛꯕꯥꯡ ꯐꯖꯅ ꯆꯠꯊꯔꯛꯀꯦꯁꯦ꯫ ꯑꯩꯈꯣꯏ ꯏꯔꯣꯟꯕꯁꯦ ꯑꯩꯈꯣꯏ ꯈꯨꯠ ꯌꯥꯎꯗ꯭ꯔꯗꯤ ꯍꯥꯎꯇꯕꯅꯦꯕꯀꯣ ꯃꯌꯥꯝ꯫ ꯅꯝꯕꯔ 1 ꯋꯥꯔꯜ ꯔꯦꯀꯣꯔꯗꯅꯤ ꯀꯩꯅꯣ ꯑꯩꯈꯣꯏ ꯔꯦꯀꯣꯔꯗ꯫ ꯑꯩꯈꯣꯏ ꯏꯔꯣꯟꯕꯁꯤꯒꯅꯤ ꯃꯃꯤꯡ ꯐꯥꯎꯔꯤꯁꯦ꯫ ꯃꯌꯥꯝ ꯏꯔꯣꯟꯕꯁꯦ ꯑꯩꯈꯣꯏ ꯃꯅꯥ ꯃꯁꯤꯡ, ꯑꯩꯈꯣꯏ ꯃꯔꯣꯏ ꯃꯄꯥꯡꯁꯦ ꯌꯥꯎꯗ꯭ꯔꯦꯍꯦꯕꯣ ꯃꯌꯥꯝ꯫ ꯎ ꯃꯣꯔꯣꯛ ꯃꯅꯝꯁꯦ, ꯃꯁꯦ ꯃꯅꯝ ꯅꯝꯃꯨꯁꯦ ꯃꯌꯥꯝ꯫ ꯂꯣꯏꯔꯦ ꯃꯅꯝꯁꯤꯗꯤ꯫ ꯃꯌꯥꯝ ꯃꯁꯤꯒ ꯁꯤꯒ ꯇꯨꯅꯤꯡꯈꯣꯛ ꯃꯅꯥꯒꯨꯝꯕ, ꯑꯩꯈꯣꯏꯒꯤ ꯃꯌꯥꯡꯇꯣꯟꯒꯨꯝꯕ, ꯐꯛꯂꯥꯏꯒꯨꯝꯕ, ꯃꯔꯣꯏ ꯃꯄꯥꯡꯁꯦ ꯍꯥꯞꯄꯒꯗꯤ ꯍꯥꯎꯕꯅꯦꯀꯣ ꯏꯔꯣꯟꯕꯁꯦ꯫ ꯕꯠ ꯑꯗꯨꯕꯨ ꯎꯄꯥꯏ ꯂꯩꯇꯦ, ꯌꯨꯝ ꯅꯠꯇꯕꯅꯤꯅ ꯀꯩꯁꯨꯝ ꯂꯩꯇꯦ꯫ ꯑꯗꯩ ꯁꯤꯗ ꯁꯤꯒꯁꯦ ꯍꯥꯞꯄꯔꯣꯏꯗ, ꯁꯨꯝ ꯁꯣꯒꯤ ꯄꯨꯁꯜꯂꯛꯄꯅꯤ꯫ ꯁꯥꯏ꯫ ꯌꯥ, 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 ꯒꯣꯔꯣꯝ꯫ ꯁꯥꯖꯥꯅꯤꯍꯦꯕꯣ ꯃꯌꯥꯝ꯫ ꯐꯖꯅ꯫ ꯁꯤꯒꯤ ꯃꯇꯦꯛꯁꯤ ꯂꯣꯏꯁꯤꯜꯂꯒꯦ, ꯑꯗꯨꯒ ꯃꯌꯥꯝ ꯆꯥꯔꯒ ꯍꯥꯏꯔꯛꯀꯦꯁꯦ ꯑꯝꯇ꯫